ꯅꯪꯒꯤ ꯕꯔꯊꯗꯦꯗ ꯁꯨꯃꯥꯏꯅ ꯑꯗꯨꯝ ꯍꯧꯔꯁꯤꯔꯥ? ꯃꯄꯥꯟꯒꯤ ꯂꯩꯔꯔꯣꯏꯁꯤꯔꯥ? ꯃꯄꯥꯟ꯫ ꯍꯥꯏ ꯃꯌꯥꯝ, ꯉꯁꯤꯗꯤ ꯃꯌꯥꯝ ꯁꯨꯖꯤꯒꯤ ꯀꯦꯛ, ꯌꯥꯝ ꯍꯦꯜꯗꯤ ꯑꯣꯏꯕ ꯀꯦꯛ ꯑꯃ ꯁꯦꯝꯖꯔꯛꯀꯦ꯫ ꯑꯗꯣ ꯑꯩꯒꯤ ꯕ꯭ꯂꯣꯒ ꯃꯅꯨꯡꯗꯗꯤ ꯃꯌꯥꯝ ꯑꯃ, ꯍꯥꯏꯕ ꯃꯌꯥꯝ ꯑꯃ ꯀꯦꯛꯀꯤ ꯔꯦꯁꯤꯄꯤꯗꯤ ꯍꯥꯞꯈ꯭ꯔꯕꯅꯦ꯫ ꯑꯗꯣ ꯏꯅꯥꯎ ꯑꯃꯅ ꯊꯦꯡꯅꯗ꯭ꯔꯕ ꯈꯪꯗꯦ꯫ ꯑꯗꯣ ꯐꯖꯅ ꯏꯆꯦ ꯀꯦꯛ ꯁꯦꯝꯕꯒꯤ ꯚꯤꯗꯤꯑꯣꯗꯣ ꯃꯦꯖꯔꯃꯦꯟꯒ ꯂꯣꯏꯅꯅ ꯚꯤꯗꯤꯑꯣ ꯍꯥꯞꯄꯤꯔꯣ ꯍꯥꯏꯗꯣ, ꯉꯁꯤꯗꯤ ꯃꯌꯥꯝ ꯑꯉꯥꯡꯁꯤꯡꯁꯨ ꯍꯔꯥꯎꯔꯅꯤ꯫ ꯀꯦꯛꯄꯨ ꯍꯥꯏꯔꯗꯤ ꯑꯉꯥꯡꯁꯤꯡꯁꯨ ꯍꯔꯥꯎꯔꯦ꯫ ꯑꯗꯨꯅ ꯉꯁꯤꯗꯤ ꯁꯨꯖꯤꯒꯤ ꯑꯣꯏꯅ ꯀꯦꯛꯁꯦ ꯁꯦꯝꯖꯔꯛꯑꯒꯦ꯫ ꯑꯗꯣ ꯁꯤꯒꯤ ꯈꯥꯕꯩꯁꯤꯒꯗ ꯑꯣꯏꯅ ꯑꯗꯨꯝ ꯑꯩ ꯃꯦꯖꯔꯃꯦꯟꯁꯦ ꯂꯧꯔꯒꯦꯕ꯫ ꯑꯍꯥꯟꯕꯗ ꯑꯩꯅ ꯁꯤꯒꯤ ꯈꯥꯕꯩ ꯑꯅꯤꯈꯛ ꯁꯨꯖꯤ ꯂꯧꯈ꯭ꯔꯦꯀꯣ, ꯈꯥꯕꯩ 2 ꯁꯨꯖꯤ, ꯑꯗꯨꯒ ꯈꯥꯕꯩ ꯑꯃꯒ ꯈꯇꯪꯒ ꯆꯤꯅꯤ ꯂꯧꯔꯦ꯫ ꯑꯗꯨꯝ ꯆꯝꯅ, ꯀꯦꯛ ꯈꯤꯇꯪ ꯆꯝꯅ ꯆꯥꯅꯤꯡꯕ ꯑꯣꯏꯔꯗꯤ ꯈꯥꯕꯩꯁꯤꯃ ꯑꯗꯨꯝ ꯂꯧꯔꯁꯨ ꯌꯥꯅꯦꯕ꯫ ꯍꯥꯏꯗꯤ ꯈꯥꯕꯩ 2 ꯁꯨꯖꯤꯗ ꯈꯥꯕꯩ ꯑꯃꯈꯛ ꯆꯤꯅꯤ꯫ ꯑꯗꯣ ꯑꯩꯗꯤ ꯑꯗꯨꯝ ꯆꯤꯅꯤ ꯑꯃꯒ ꯈꯤꯇꯪꯗꯤ ꯍꯥꯞꯄꯦꯀꯣ, ꯆꯥꯃꯁ 2ꯃꯨꯛ ꯍꯦꯟꯒꯗ꯭ꯔꯥ ꯀꯩꯅꯣ꯫ ꯑꯗꯨꯒ ꯆꯤꯅꯤꯒꯁꯦ ꯇꯛꯈꯥꯏꯗꯔꯦ, ꯑꯗꯨꯝ ꯁꯨꯖꯤꯒ ꯍꯣꯔꯦꯟ ꯑꯃꯨꯛ ꯒ꯭ꯔꯥꯏꯟꯗꯔꯗ ꯇꯛꯈꯥꯏꯈꯤꯅꯦꯕ ꯑꯩꯁꯦ꯫ ꯑꯗꯨꯅ ꯁꯪꯒꯣꯝꯁꯦ ꯑꯩꯅ ꯑꯍꯥꯟꯕꯗ ꯈꯥꯕꯩ ꯑꯃꯈꯛꯇꯤ ꯍꯥꯟꯅ ꯍꯥꯞꯄꯅꯤ꯫ ꯑꯗꯣ ꯁꯪꯒꯣꯝꯁꯤꯒꯤ ꯃꯦꯖꯔꯃꯦꯟꯁꯤꯗꯤ ꯑꯩꯅ ꯂꯧꯗ꯭ꯔꯤꯁꯤꯅ ꯀꯩꯒꯤꯅꯣ ꯍꯥꯏꯗꯤ, ꯀꯅꯥ ꯀꯅꯥꯒꯨꯝꯕꯅ ꯁꯨꯖꯤꯁꯦ ꯍꯥꯏꯗꯤ ꯃꯄꯣꯞ ꯆꯥꯎꯕ ꯑꯃꯨꯛꯁꯨ ꯂꯥꯛꯑꯦ, ꯑꯗꯨꯗꯤ ꯑꯃꯨꯛꯀ ꯑꯃꯨꯛ ꯍꯦꯟꯅ ꯁꯪꯒꯣꯝꯁꯦ ꯆꯪꯒꯅꯦꯕ꯫ ꯑꯩꯒꯤꯁꯤꯅ ꯈꯤꯇꯪ ꯀꯨꯞꯇꯛ ꯇꯧꯕꯗꯨꯅꯦ꯫ ꯑꯗꯨꯅ ꯑꯩꯅ ꯈꯥꯕꯩꯁꯤꯗ ꯈꯥꯕꯩ 3ꯃꯨꯛꯇꯤ ꯑꯣꯏꯔꯝꯕꯁꯨ ꯌꯥꯏꯀꯣ꯫ ꯑꯗꯣ ꯁꯨꯖꯤꯗꯤ ꯑꯗꯨꯝ ꯏꯁꯤꯡ ꯑꯗꯩ ꯁꯪꯒꯣꯝꯁꯦ ꯆꯨꯞꯁꯟꯕ ꯄꯣꯠꯅꯤꯅ ꯈꯤꯇꯪ ꯍꯦꯟꯈ꯭ꯔꯁꯨ ꯀꯩꯁꯨ ꯀꯥꯏꯗꯦ꯫ ꯑꯗꯨꯝ ꯁꯨꯃꯥꯏꯅ ꯃꯍꯤ ꯈꯤꯇꯪ ꯂꯥꯡꯇꯛ ꯇꯧꯅ ꯁꯨꯃꯥꯏꯅ ꯍꯥꯏꯗꯤ ꯂꯨꯞꯍꯜꯂꯦꯕꯀꯣ ꯑꯩꯅ ꯁꯨꯖꯤꯁꯦ, ꯈꯔ ꯄꯣꯞꯊꯣꯔꯛꯇꯣꯏꯅꯤꯅ ꯃꯥꯗꯤ꯫ ꯑꯗꯣ ꯁꯨꯃꯥꯏꯅ ꯇꯧꯔꯒ ꯑꯩꯅ ꯆꯤꯅꯤꯒ ꯁꯪꯒꯣꯝꯒ ꯁꯨꯖꯤꯒꯁꯦ ꯅꯣꯏꯔꯒ ꯉꯥꯏꯍꯥꯛꯇꯤ ꯊꯝꯃꯒꯦ꯫ ꯑꯗꯨꯝ ꯀꯨꯏꯅ ꯊꯝꯕꯤꯔꯤꯉꯩ ꯀꯥꯏꯗꯦ, ꯑꯗꯨꯑꯣꯏꯁꯨ ꯑꯗꯨꯝ ꯉꯥꯏꯍꯥꯛꯇꯪ ꯑꯩ ꯁꯤꯗ ꯆꯦꯔꯤ ꯈꯤꯇꯪ ꯍꯥꯞꯅꯤꯡꯕꯀꯣ꯫ ꯑꯗꯣ ꯆꯦꯔꯤꯁꯦ ꯁꯤꯗ ꯈꯔ ꯂꯧꯔꯦ ꯑꯩꯅ, ꯄꯤꯁ ꯄꯤꯛꯇ꯭ꯔꯨ ꯄꯤꯛꯇ꯭ꯔꯨ ꯄꯤꯛꯅꯅꯦ ꯁꯦꯝꯗꯣꯛꯑꯒꯦ꯫ ꯁꯨꯃꯥꯏꯅ ꯆꯥꯎ ꯆꯥꯎꯅꯗꯤ ꯍꯥꯞꯄꯔꯣꯏꯒꯦ, ꯑꯗꯨꯝ ꯄꯤꯁ ꯄꯤꯛ ꯄꯤꯛꯅ ꯁꯨꯃꯥꯏꯅ ꯀꯛꯊꯠꯂꯦꯕꯀꯣ꯫ ꯑꯩꯗꯤ ꯆꯦꯔꯤꯁꯦ ꯁꯥꯊꯤꯅ ꯄꯥꯝꯃꯦ ꯃꯌꯥꯝ꯫ ꯑꯗꯨꯝ ꯃꯔꯛ ꯃꯔꯛꯇ ꯑꯉꯥꯡꯁꯤꯡꯁꯨ ꯀꯦꯛꯀꯤ ꯃꯔꯛꯇ ꯐ꯭ꯔꯨꯠ, ꯀꯦꯛ ꯀꯦꯛꯇ ꯌꯥꯎꯗ꯭ꯔꯅꯦ? ꯑꯗꯨꯃꯥꯏꯅ ꯑꯣꯏꯅꯕ ꯍꯥꯏꯅ ꯑꯩꯅ ꯆꯦꯔꯤꯁꯦ ꯂꯧꯕꯅꯦ꯫ ꯑꯗꯨꯒ ꯆꯦꯔꯤꯁꯦ ꯑꯩꯅ ꯃꯩꯗꯥ ꯈꯤꯇꯪ ꯇꯣꯠꯄꯅꯦꯕꯀꯣ, ꯃꯩꯗꯥ ꯅꯠꯇ꯭ꯔꯦ, ꯑꯇꯥ ꯑꯣꯏꯔꯁꯨ ꯌꯥꯅꯤ꯫ ꯑꯗꯣ ꯑꯗꯨꯝ ꯑꯩꯅ ꯃꯩꯗꯥ ꯂꯩꯕꯅꯤꯅ ꯃꯩꯗꯥ ꯈꯤꯇꯪꯅ ꯇꯣꯠꯁꯜꯂꯦ꯫ ꯇꯣꯠꯁꯜꯂꯤꯁꯤꯅ ꯍꯣꯔꯦꯟ ꯁꯤꯒꯨꯝꯕ ꯍꯥꯞꯄꯁꯦ ꯍꯣꯔꯦꯟ ꯀꯦꯛꯀꯤ ꯃꯈꯥꯗ ꯍꯦꯛꯇ ꯇꯣꯠꯇ꯭ꯔꯒꯗꯤ ꯃꯈꯥꯗ ꯂꯣꯏ ꯆꯠꯊꯈꯤꯅꯦꯕ꯫ ꯑꯗꯨꯅ ꯈꯤꯇꯪ ꯍꯥꯞꯄꯒ ꯑꯩꯅ ꯄꯥꯎꯗꯔ ꯍꯥꯞꯄꯒ ꯆꯦꯔꯤꯁꯦ ꯐꯖꯅ ꯀꯩꯅꯣ ꯇꯣꯠꯁꯟꯕꯤꯔꯦꯕꯀꯣ꯫ ꯑꯗꯨꯒ ꯀꯦꯛ ꯇꯤꯟꯁꯦ ꯁꯤꯗ ꯂꯩꯔꯦ꯫ ꯑꯩꯒꯤ ꯀꯦꯛ ꯇꯤꯟꯁꯦ ꯁꯤ ꯑꯩꯒꯤ ꯌꯥꯝꯅꯁꯨ ꯀꯩꯗꯧꯅꯤ, ꯌꯥꯝꯅꯁꯨ ꯍꯧꯗꯕꯅꯤꯅ ꯀꯦꯛ ꯇꯤꯟꯁꯦ ꯑꯩꯅ ꯁꯨꯃꯥꯏꯅ ꯒꯣꯜꯒꯤꯁꯦ, ꯔꯥꯎꯟ ꯁꯦꯞꯁꯦ ꯑꯃ ꯂꯧꯈꯤꯕꯁꯤꯁꯦ ꯑꯗꯨꯝ ꯍꯧꯔꯒꯦ꯫ ꯊꯥꯎ ꯈꯤꯇꯪ ꯍꯥꯞꯄꯅꯦ ꯑꯩꯅ ꯀꯦꯛ ꯇꯤꯟꯁꯤꯗ꯫ ꯑꯗꯨꯒ ꯊꯥꯎꯁꯦ ꯐꯖꯅ ꯅꯥꯜꯂꯦ ꯍꯥꯏꯔꯒ ꯑꯩꯅ ꯃꯩꯗꯥ ꯈꯤꯇꯪꯒ ꯑꯃꯨꯛ ꯍꯥꯞꯄꯅꯤ, ꯍꯣꯔꯦꯟ ꯃꯈꯥꯗ ꯅꯞꯇꯅꯕꯒꯤ ꯍꯥꯏꯅ ꯀꯦꯛꯇꯨꯅꯦ꯫ ꯑꯗꯣ ꯔꯦꯗꯤ ꯇꯧꯔꯒ ꯊꯝꯃꯦ꯫ ꯃꯩꯗꯥꯁꯦ ꯐꯖꯅ ꯊꯥꯎꯗꯣ ꯈꯤꯇꯪ ꯍꯥꯞꯄꯕꯅꯤꯅ ꯂꯣꯏꯅ ꯃꯥꯏꯀꯩ ꯃꯔꯤꯃꯛꯇ ꯑꯗꯨꯝ ꯅꯞꯍꯜꯂꯦꯕ, ꯍꯣꯔꯦꯟ ꯂꯧꯊꯣꯛꯄ ꯅꯨꯡꯉꯥꯏꯅꯕꯒꯤꯅꯤ꯫ ꯕꯇꯔ ꯄꯦꯄꯔ ꯂꯩꯔꯒꯕꯨꯗꯤ ꯀꯥꯏꯗꯕ, ꯑꯗꯣ ꯕꯇꯔ ꯄꯦꯄꯔ ꯂꯩꯇꯕꯅꯤꯅ ꯑꯗꯨꯝ ꯊꯥꯎꯒ ꯀꯩꯅꯣꯒ ꯇꯧꯔꯦ꯫ ꯑꯗꯣ ꯁꯤꯒꯤ ꯈꯥꯡꯁꯤꯒꯗ ꯑꯩꯒꯤ ꯀꯦꯛꯁꯦ ꯍꯧꯗꯣꯏꯅꯦ꯫ ꯑꯗꯨꯅ ꯈꯥꯡꯁꯦ ꯊꯥꯡꯒꯠꯂꯦ, ꯃꯩ ꯇꯞꯍꯜꯂꯒ ꯃꯈꯨꯝ ꯈꯨꯝꯖꯤꯜꯂꯒ ꯊꯝꯃꯦ꯫ ꯑꯗꯨꯒ ꯍꯧꯖꯤꯛ ꯌꯦꯡꯃꯤꯟꯅꯔꯁꯤ꯫ ꯑꯩꯅ ꯉꯁꯥꯏ ꯁꯨꯖꯤꯒ ꯁꯪꯒꯣꯝꯒ ꯆꯤꯅꯤꯒ ꯀꯩꯅꯣ ꯃꯤꯛꯁ ꯇꯧꯅ ꯊꯝꯈꯤꯕꯗꯣ, ꯑꯗꯣ ꯑꯗꯨꯝ ꯁꯨꯖꯤꯅꯤꯅ ꯈꯔꯗꯤ ꯆꯨꯞꯁꯜꯂꯝꯃꯦ, ꯄꯣꯞꯊꯣꯛꯑꯦꯕꯀꯣ꯫ ꯑꯗꯣ ꯍꯧꯖꯤꯛ ꯁꯤꯁꯦ ꯐꯖꯅ ꯃꯤꯛꯁ ꯇꯧꯔꯒ ꯒ꯭ꯔꯥꯏꯟꯗꯔ ꯖꯥꯔꯗ ꯍꯥꯞꯆꯤꯜꯂꯒꯦ ꯃꯌꯥꯝ꯫ ꯑꯗꯨꯝ ꯈꯨꯠꯅꯒ ꯑꯣꯠꯄꯤꯒ ꯂꯩꯇꯕꯤꯗ ꯒ꯭ꯔꯥꯏꯟꯗꯔ ꯖꯥꯔꯗ ꯑꯗꯨꯃꯛ ꯇꯧꯔꯒꯦ꯫ ꯍꯥꯏꯗꯤ ꯃꯩꯗꯥ ꯀꯅꯥ ꯀꯅꯥꯒꯨꯝꯕꯅ ꯃꯩꯗꯥꯁꯦ ꯆꯥꯅꯤꯡꯗ, ꯐꯠꯁꯨ ꯐꯠꯇꯦꯀꯣ, ꯑꯗꯨꯝ ꯐꯠꯇꯦ ꯍꯥꯏꯁꯦ ꯑꯗꯨꯝ ꯑꯩꯗꯤ ꯑꯗꯨꯝ ꯍꯦꯟꯅ ꯆꯥꯗ꯭ꯔ ꯂꯣꯏꯔꯦ ꯍꯥꯏꯅ ꯆꯥꯕꯨꯗꯤ ꯆꯥꯏ꯫ ꯕꯤꯁꯀꯤꯠ ꯃꯄꯥꯟꯗꯩ ꯂꯩꯅ ꯆꯥꯔꯨꯔꯦ, ꯑꯗꯨꯝ ꯃꯩꯗꯥꯅꯤꯀꯣ, ꯕ꯭ꯔꯦꯗ ꯑꯣꯏꯔꯦ ꯃꯩꯗꯥꯅꯤ, ꯃꯩꯗꯥꯗꯤ ꯑꯗꯨꯝ ꯆꯥꯕ ꯐꯠꯇꯦ ꯍꯥꯏꯁꯨ ꯑꯗꯨꯝ ꯂꯩꯗꯤ ꯂꯩꯔꯤ, ꯆꯥꯔꯤꯄꯣꯠꯅꯦꯕ꯫ ꯑꯗꯣ ꯉꯁꯤꯗꯤ ꯃꯩꯗꯥ ꯑꯝꯇ ꯌꯥꯎꯗꯕꯤꯗ ꯑꯩꯅ ꯁꯨꯖꯤꯒꯤ ꯑꯣꯏꯅ ꯑꯗꯨꯝ ꯁꯦꯝꯖꯔꯦ, ꯑꯉꯥꯡꯗꯁꯨ ꯐꯔꯅꯤꯀꯣ꯫ ꯑꯗꯣ ꯁꯨꯖꯤꯁꯦ ꯁꯨꯃꯥꯏꯅ ꯑꯩꯅ ꯇꯛꯈꯥꯏꯔꯦ ꯂꯣꯏꯅ ꯒ꯭ꯔꯥꯏꯟꯗꯔ ꯖꯥꯔꯁꯤꯗ ꯍꯥꯞꯆꯤꯜꯂꯒ, ꯈꯔꯕꯨꯗꯤ ꯁꯨꯖꯤꯅꯤꯅ ꯄꯨꯛꯇꯛꯇꯤ ꯂꯩꯔꯅꯤꯀꯣ꯫ ꯑꯗꯣ ꯁꯤꯗ ꯄꯣꯠ ꯈꯔꯒ ꯍꯥꯞꯀꯗꯕ ꯂꯩ꯫ ꯑꯗꯣ ꯃꯌꯥꯝꯁꯦ ꯑꯩꯒꯤ ꯚꯅꯤꯂꯥ ꯑꯦꯁꯦꯟꯁꯇꯣ ꯂꯩꯇ꯭ꯔꯦꯕꯀꯣ, ꯑꯗꯨꯅ ꯃꯅꯝ ꯑꯩꯈꯣꯏꯒꯤ ꯀꯦꯛꯇ ꯆꯥꯕꯗ ꯃꯅꯝ ꯑꯃ ꯅꯝꯕꯗꯣ, ꯑꯗꯨꯒꯤ ꯑꯦꯁꯦꯟꯁꯇꯨꯒꯤ ꯃꯍꯤꯗꯣ ꯂꯩꯇ꯭ꯔꯦ꯫ ꯑꯗꯨꯅ ꯑꯩꯅ ꯁꯤꯒꯤ ꯀꯁꯇꯔꯠ ꯄꯥꯎꯗꯔꯁꯦ, ꯚꯅꯤꯂꯥꯒꯤ ꯁꯤꯁꯦ ꯑꯣꯏꯅ ꯍꯥꯞꯄꯦ꯫ ꯁꯤꯁꯦ ꯀꯅꯥꯒꯨꯝꯕꯗ ꯌꯨꯝꯗꯁꯨ ꯂꯩꯔꯝꯗꯕꯁꯨ ꯌꯥꯏ, ꯏꯆꯤꯟ ꯏꯅꯥꯎ ꯌꯨꯝꯗ꯫ ꯑꯗꯣ ꯃꯩꯗꯥ ꯑꯣꯏꯅ ꯍꯥꯞꯄꯁꯨ ꯌꯥꯔꯦ, ꯃꯩꯗꯥ ꯍꯥꯞꯅꯤꯡꯗꯔꯦ ꯑꯇꯥ ꯑꯣꯏꯅ ꯍꯥꯞꯄ꯫ ꯑꯗꯨꯒ ꯑꯩꯅ ꯍꯦꯟꯅ ꯍꯥꯎꯅꯕꯒꯤ ꯈꯥꯕꯩꯁꯤꯝꯗ ꯂꯣꯏꯅ ꯃꯦꯖꯔꯃꯦꯟ ꯇꯧꯔꯕꯅꯤꯀꯣ꯫ ꯈꯥꯕꯩꯁꯤꯃ ꯑꯩꯅ ꯀꯁꯇꯔꯠ ꯄꯥꯎꯗꯔꯗꯣ ꯍꯥꯞꯈ꯭ꯔꯦ꯫ ꯑꯗꯨꯒ ꯈꯥꯕꯩꯁꯤꯃ ꯑꯩꯅ ꯑꯉꯧꯕ ꯑꯃ ꯍꯥꯞꯀꯦꯁꯦ, ꯁꯪꯒꯣꯝ ꯄꯥꯎꯗꯔꯅꯦꯕꯀꯣ ꯃꯌꯥꯝ꯫ ꯍꯥꯎꯅꯕ ꯍꯥꯞꯄꯅꯦ ꯑꯩꯅ, ꯑꯗꯨꯝ ꯍꯥꯞꯇ꯭ꯔꯁꯨ ꯀꯩꯁꯨ ꯀꯥꯏꯗꯦ, ꯃꯍꯥꯎ ꯍꯦꯟꯒꯠꯅꯕꯒꯤ ꯍꯥꯏꯅ ꯑꯩꯅ ꯈꯥꯕꯩ ꯑꯃꯈꯛꯀ ꯑꯩꯅ ꯁꯪꯒꯣꯝ ꯄꯥꯎꯗꯔꯁꯦ ꯍꯥꯞꯄꯦ꯫ ꯑꯗꯨꯒ ꯑꯩꯅ ꯁꯤ ꯅꯩꯁꯜꯂꯒ, ꯁꯪꯒꯣꯝ ꯃꯍꯤꯁꯦ ꯅꯩꯁꯜꯂꯒ ꯈꯔ ꯍꯥꯞꯄꯦ꯫ ꯑꯗꯨꯒ ꯊꯥꯎ ꯈꯤꯇꯪ ꯁꯤ ꯈꯥꯕꯩꯁꯤꯗ ꯂꯣꯏꯅ ꯑꯣꯜꯂꯕꯅꯤꯀꯣ ꯃꯌꯥꯝ꯫ ꯑꯗꯨꯝ ꯈꯪꯗꯕ ꯑꯍꯥꯟꯕ ꯀꯦꯛ ꯍꯧꯅꯤꯡꯕ ꯑꯣꯏꯁꯨ ꯀꯩꯝꯐꯧ ꯀꯩꯅꯣ ꯇꯧꯔꯔꯣꯏꯗꯕꯅꯤ, ꯁꯣꯏꯔꯔꯣꯏꯗꯕꯅꯤ꯫ ꯑꯗꯣ ꯊꯥꯎꯗꯣ ꯑꯩꯅ ꯄꯨꯔꯥ ꯈꯥꯕꯩ ꯑꯃꯗꯤ ꯍꯥꯞꯇꯦꯀꯣ, ꯈꯤꯇꯪ ꯋꯥꯠꯅ ꯍꯥꯞꯄꯦ ꯊꯥꯎꯗꯣ꯫ ꯘꯤ ꯂꯩꯔꯒ ꯘꯤ ꯍꯥꯞꯄ ꯌꯥꯔꯦ, ꯕꯇꯔ ꯂꯩꯔꯒ ꯕꯇꯔ ꯍꯥꯞꯄ ꯌꯥꯔꯦ꯫ ꯑꯗꯣ ꯑꯃꯨꯛꯀ ꯑꯃꯨꯛ ꯑꯩꯅ ꯄꯣꯠ ꯃꯌꯥꯝꯗꯣ ꯍꯥꯞꯄꯒ, ꯃꯆꯜ ꯃꯌꯥꯝꯗꯣ ꯍꯥꯞꯄꯒ ꯒ꯭ꯔꯥꯏꯟꯗꯔꯗ ꯑꯝꯇꯪ ꯎꯪꯉꯛꯑꯦꯕꯀꯣ꯫ ꯑꯗꯨꯒ ꯁꯨꯃꯥꯏꯅ ꯃꯆꯨ ꯂꯩꯔꯦ, ꯐꯖꯔꯦꯀꯣ꯫ ꯀꯁꯇꯔꯠ ꯄꯥꯎꯗꯔ ꯍꯥꯞꯄꯗꯨꯅ ꯐꯖꯔꯤꯅꯦꯕ꯫ ꯍꯥꯞꯇ꯭ꯔꯁꯨ ꯌꯥꯏꯀꯣ ꯃꯌꯥꯝ, ꯀꯁꯇꯔꯠ ꯄꯥꯎꯗꯔꯁꯦ꯫ ꯑꯗꯨꯝ ꯃꯩꯗꯥ ꯍꯥꯞꯅꯤꯡꯗ꯭ꯔꯒꯁꯨ ꯑꯇꯥ ꯍꯥꯞꯄꯁꯨ ꯌꯥꯔꯦ꯫ ꯑꯗꯣ ꯑꯇꯥꯒꯤꯅ ꯇꯦꯁꯇꯣ ꯈꯤꯇꯪꯗꯤ, ꯃꯍꯥꯎ ꯈꯤꯇꯪ ꯋꯥꯠꯂꯛꯀꯅꯦꯕ꯫ ꯑꯗꯨꯅ ꯇꯧꯕꯅꯦ꯫ ꯑꯗꯨꯒ ꯃꯅꯝꯒꯤ, ꯑꯩꯈꯣꯏꯒꯤ ꯀꯁꯇꯔꯠ ꯃꯅꯝꯒꯤ ꯑꯩꯅ ꯀꯦꯛ ꯃꯅꯝ ꯍꯥꯏꯁꯦ, ꯁꯤꯗꯤ ꯑꯩꯒꯤ ꯚꯅꯤꯂꯥ ꯑꯦꯁꯦꯟꯁꯇꯣ ꯍꯥꯞꯇ꯭ꯔꯁꯨ ꯑꯗꯨꯝ ꯚꯅꯤꯂꯥ, ꯀꯁꯇꯔꯠ ꯄꯥꯎꯗꯔꯁꯤꯗ ꯌꯥꯎꯔꯕꯅꯤꯅ, ꯌꯥꯎꯈ꯭ꯔꯦꯕꯀꯣ꯫ ꯑꯗꯣ ꯑꯦꯂꯥꯏꯆꯤ ꯍꯥꯞꯄꯁꯨ ꯌꯥꯏ, ꯃꯅꯝ ꯅꯨꯡꯁꯤꯅꯕꯒꯤ꯫ ꯑꯗꯨꯝ ꯑꯩꯒꯤꯗꯤ ꯍꯥꯞꯄꯔꯣꯏ, ꯑꯗꯨ ꯚꯅꯤꯂꯥꯒꯤ ꯃꯅꯝ ꯌꯥꯎꯔꯦ꯫ ꯑꯗꯣ ꯍꯧꯖꯤꯛ ꯑꯩꯅ ꯆꯥꯃꯁ ꯑꯃ ꯕꯦꯀꯤꯡ ꯄꯥꯎꯗꯔ ꯍꯥꯞꯆꯜꯂꯦ ꯃꯌꯥꯝ꯫ ꯕꯦꯀꯤꯡ ꯄꯥꯎꯗꯔ ꯍꯥꯞꯄ ꯃꯇꯨꯡꯗ ꯆꯥꯃꯁ ꯑꯃꯈꯛ ꯍꯥꯞꯈ꯭ꯔꯦꯀꯣ꯫ ꯈꯥꯕꯩꯁꯤꯗ ꯑꯗꯨꯝ ꯑꯣꯜꯂꯣ, ꯃꯌꯥꯝꯅꯁꯨ ꯑꯗꯨꯝ ꯈꯪꯕꯤꯔꯝꯃꯅꯤ ꯍꯥꯏꯅ ꯑꯗꯨꯝ ꯈꯜꯂꯦ꯫ ꯑꯗꯣ ꯈꯥꯕꯩ ꯑꯅꯤ ꯁꯨꯖꯤꯗꯨꯗꯀꯣ, ꯕꯦꯀꯤꯡ ꯄꯥꯎꯗꯔꯗꯤ ꯁꯨꯊꯥꯇꯕꯨ ꯃꯅꯝ ꯅꯝꯃꯤꯗꯅꯀꯣ, ꯕꯦꯀꯤꯡ ꯄꯥꯎꯗꯔꯗꯤ ꯃꯅꯝ ꯅꯝꯃꯣꯏꯕ, ꯍꯣꯔꯦꯟ ꯑꯩꯈꯣꯏꯒꯤ ꯀꯥꯝꯈꯠꯅꯕꯒꯤꯅꯦꯕ꯫ ꯑꯗꯣ ꯆꯥꯃꯁ ꯑꯃ ꯍꯥꯞꯄꯦ, ꯈꯤꯇꯪ ꯍꯦꯟꯒꯁꯨ ꯀꯩꯁꯨ ꯀꯥꯏꯗꯦ꯫ ꯑꯗꯨꯒ ꯐꯖꯅ ꯃꯤꯛꯁ ꯇꯧꯔꯦ ꯍꯥꯏꯔꯒ ꯑꯩꯅ ꯕꯦꯀꯤꯡ ꯄꯥꯎꯗꯔ ꯍꯥꯞꯈ꯭ꯔꯕꯅꯤꯅ ꯀꯨꯏꯅ ꯑꯣꯠꯂꯔꯣꯏꯒꯦ꯫ ꯑꯗꯨꯒ ꯑꯩꯅ ꯍꯧꯖꯤꯛꯀꯤ ꯑꯩꯒꯤ ꯆꯦꯔꯤꯁꯦ ꯍꯥꯞꯆꯜꯂꯦ꯫ ꯈꯤꯇꯪꯗꯤ ꯂꯩꯍꯧꯔꯤꯀꯣ, ꯊꯝꯍꯧꯔꯦ ꯑꯩꯅ ꯃꯊꯛꯇ ꯑꯃꯨꯛ ꯗꯦꯀꯣꯔꯦꯁꯟ ꯆꯥꯏꯒꯦꯅ꯫ ꯑꯗꯣ ꯕꯦꯀꯤꯡ ꯄꯥꯎꯗꯔ ꯂꯩꯇꯕ ꯇꯥꯔꯒꯗꯤ ꯃꯌꯥꯝ ꯏꯅꯣꯗꯣ, ꯑꯩꯈꯣꯏ ꯏꯅꯣ ꯑꯗꯨꯝ ꯐꯥꯔꯃꯥꯁꯤꯗꯒ ꯐꯪꯗ꯭ꯔꯅꯦ? ꯕꯦꯀꯤꯡ ꯄꯥꯎꯗꯔ ꯂꯩꯇꯦ ꯍꯥꯏꯔꯒꯁꯨꯅꯦ, ꯏꯅꯣꯗꯣ ꯍꯥꯞꯆꯜꯂꯁꯨ ꯌꯥꯏ꯫ ꯑꯗꯨ ꯍꯥꯞꯄꯤꯔꯒꯗꯤ ꯀꯨꯏꯅ ꯊꯝꯕꯤꯗꯕꯀꯣ꯫ ꯑꯗꯨꯒ ꯑꯩ ꯀꯦꯛ ꯇꯤꯟꯗ ꯍꯥꯞꯆꯜꯂꯦ꯫ ꯍꯥꯞꯆꯜꯂꯒ ꯑꯩꯒꯤ ꯈꯥꯡꯁꯤꯁꯨ ꯁꯥꯔꯦ, ꯉꯁꯥꯏꯗꯒꯤ ꯑꯗꯨꯝ ꯂꯤꯔꯤ ꯂꯤꯔꯤ ꯁꯥꯍꯟꯅ ꯊꯝꯕꯅꯤꯅ ꯍꯥꯞꯆꯜꯂꯦ ꯑꯩꯒꯤ ꯀꯦꯛꯀꯤ ꯇꯤꯟꯁꯦ꯫ ꯑꯗꯨꯒ ꯁꯤ ꯃꯊꯛꯇ ꯑꯃꯨꯛ ꯑꯩ ꯉꯁꯥꯏ ꯆꯦꯔꯤ ꯈꯤꯇꯪ ꯂꯦꯝꯍꯧꯕꯁꯦ ꯑꯗꯨꯝ ꯃꯊꯛꯁꯤꯗ ꯈꯔ ꯇꯥꯎꯅꯕꯒꯤ ꯈꯔ ꯍꯥꯞꯆꯜꯂꯒꯦ ꯁꯨꯃꯥꯏꯅ꯫ ꯗꯦꯀꯣꯔꯦꯁꯟ ꯑꯣꯏꯅ ꯇꯧꯔꯒꯦ꯫ ꯑꯗꯨꯝ ꯑꯩꯒꯤ ꯀꯦꯛ ꯇꯤꯟꯁꯦ ꯄꯤꯛꯄꯅꯤꯅꯀꯣ, ꯑꯩꯅ ꯀꯞ ꯈꯪꯗꯦ, ꯈꯥꯕꯩ ꯈꯪꯗꯦ ꯑꯣꯏꯔꯁꯨ, ꯑꯗꯨꯝ ꯀꯞ ꯑꯣꯏꯔꯁꯨ, ꯀꯞ ꯑꯃꯈꯛꯀꯨꯝꯕ ꯃꯩꯗꯥꯒꯤ ꯀꯦꯛ ꯁꯦꯝꯃꯁꯨꯅꯦ, ꯑꯗꯨꯝ ꯇꯧꯔꯦ꯫ ꯀꯦꯛꯁꯦ ꯌꯥꯝ ꯑꯆꯧꯕ ꯅꯠꯇꯦꯕ ꯇꯤꯟꯁꯦ꯫ ꯑꯗꯨꯅ ꯀꯦꯛ ꯇꯤꯟꯁꯦ ꯄꯤꯛꯄꯅꯤꯅ ꯌꯥꯝ ꯍꯦꯟꯅ ꯆꯥꯎꯅ ꯇꯧꯗ꯭ꯔꯦ꯫ ꯀꯦꯛ ꯉꯥꯏꯍꯥꯛꯇꯪ ꯂꯣꯏꯈꯤꯗꯣꯏꯅꯦ꯫ ꯑꯉꯥꯡꯁꯤꯡ ꯀꯦꯛ ꯌꯥꯝ ꯄꯥꯝꯃꯦꯕ꯫ ꯑꯗꯣ ꯃꯩꯁꯦ ꯂꯩꯊꯔꯒ ꯃꯌꯥꯝ ꯃꯤꯅꯤꯠ 30, 35ꯃꯨꯛꯇꯤ ꯊꯝꯃꯒꯦ꯫ ꯍꯧꯖꯤꯛꯁꯦ 4ꯒ ꯃꯤꯅꯤꯠ 20ꯃꯨꯛꯇꯤ ꯇꯥꯔꯛꯑꯦꯀꯣ꯫ ꯑꯗꯣ ꯃꯤꯅꯤꯠ 25, 30 ꯃꯇꯨꯡꯗ ꯆꯦꯛ ꯑꯃꯨꯛ ꯇꯧꯁꯦ꯫ ꯑꯗꯣ ꯉꯥꯏꯍꯥꯛ ꯃꯁꯤꯒꯤ ꯃꯅꯨꯡꯗ ꯑꯩꯒꯤ ꯀꯩꯅꯣꯁꯦ, ꯁꯤꯡꯁꯤꯁꯨ ꯀꯪꯉꯦ ꯐꯖꯅ, ꯄ꯭ꯔꯦꯛ ꯄ꯭ꯔꯦꯛ ꯂꯥꯎꯔꯦ꯫ ꯁꯤ ꯇꯛꯈꯥꯏꯍꯧꯔꯒꯦ꯫ ꯁꯤꯒꯤ ꯉꯥꯏꯍꯥꯛ ꯉꯥꯏꯅꯔꯤ, ꯀꯦꯛꯀꯤ ꯉꯥꯏꯅꯔꯤꯒꯤ ꯃꯅꯨꯡꯁꯤꯗꯅꯦ꯫ ꯑꯗꯣ ꯁꯤꯗꯤ ꯃꯈꯥ ꯇꯥꯕ ꯎꯐꯨꯟꯁꯤꯡꯗꯣ ꯑꯩꯅ ꯀꯟꯊꯣꯛꯑꯒꯀꯣ, ꯍꯥꯏꯗꯤ ꯐꯤꯅꯁꯨ ꯈꯔ ꯇꯛꯈꯥꯏꯔꯒ ꯀꯟꯊꯣꯛꯑꯒ ꯇꯧꯕꯅꯤ꯫ ꯆꯥꯝꯃꯒꯕꯨꯗꯤ ꯐꯧꯈ꯭ꯔꯤꯕꯅꯦ, ꯑꯗꯨꯏꯁꯨ ꯑꯗꯨꯝ ꯍꯧꯖꯤꯛꯇꯤ ꯅꯣꯡ ꯆꯨꯗꯕꯅꯤꯅ ꯎꯐꯨꯟ ꯑꯗꯨꯝ ꯄꯥꯏꯕꯅꯤꯅꯀꯣ, ꯆꯣꯜꯂꯤ ꯃꯇꯝꯗ ꯅꯞꯄꯤꯔ ꯅꯞꯇꯤꯔꯒ ꯈꯪꯗ꯭ꯔꯦ꯫ ꯑꯗꯣ ꯀꯪꯉꯕꯅꯤꯅ ꯑꯩꯅ ꯀꯟꯊꯣꯛꯑꯒ ꯄꯨꯈꯝꯁꯤꯗ ꯍꯥꯞꯆꯤꯟꯕꯅ ꯑꯗꯨꯝ ꯎꯐꯨꯟꯗꯨꯁꯨ ꯈꯔ ꯌꯥꯎꯗꯅ ꯇꯧꯔꯦ꯫ ꯑꯗꯨꯒ ꯁꯨꯃꯥꯏꯅ ꯇꯧꯔꯒ ꯑꯩꯅ ꯅꯤꯛꯊꯣꯛꯄꯅꯤ ꯆꯥꯂꯅꯤꯁꯦ, ꯍꯥꯏꯗꯤ ꯑꯀꯨꯡꯕ ꯑꯃ ꯂꯧꯕ ꯑꯩꯅ, ꯍꯥꯏꯗꯤ ꯀꯨꯞꯇ꯭ꯔꯒꯗꯤꯀꯣ, ꯌꯨꯝꯗ ꯇꯛꯄꯁꯦ ꯐꯅ ꯍꯥꯏꯔꯁꯨ ꯀꯨꯞꯁꯟꯕꯗꯣ ꯌꯧꯗꯦꯕ꯫ ꯑꯗꯣ ꯑꯩꯅ ꯑꯄꯧ ꯑꯄꯧꯕꯗꯣ ꯑꯃꯨꯛ ꯇꯛꯈꯥꯏꯒꯦ ꯍꯥꯏꯅ ꯁꯨꯃꯥꯏꯅ ꯅꯤꯛꯊꯣꯛꯄꯅꯤ ꯆꯥꯂꯅꯤꯁꯦ꯫ ꯑꯩꯈꯣꯏꯒꯤ, ꯀꯔꯤ ꯍꯥꯏꯅꯤ, ꯑꯀꯨꯞꯄꯗꯣ ꯑꯣꯏꯔꯃꯤꯅꯀꯣ, ꯁꯠ ꯂꯥꯎ ꯂꯤꯊꯗꯔꯦꯕ꯫ ꯑꯗꯣ ꯁꯨꯃꯥꯏꯅ ꯑꯄꯧ ꯑꯄꯧꯕꯁꯦ ꯑꯃꯨꯛ ꯇꯛꯈꯥꯏꯔꯒꯦ꯫ ꯑꯗꯣ ꯀꯨꯡꯕꯗꯤ ꯐꯖꯅꯗꯤ ꯄꯥꯎꯗꯔꯗꯤ ꯑꯣꯏꯔꯦꯀꯣ, ꯅꯤꯛꯊꯣꯛꯑꯕꯅꯤꯅꯅꯦ꯫ ꯃꯅꯝꯒꯗꯤ ꯅꯨꯡꯁꯤꯔꯤ꯫ ꯍꯥꯏꯗꯤ ꯌꯥꯝꯅꯒ ꯍꯥꯞꯄ ꯌꯥꯄꯣꯠ ꯅꯠꯇꯦꯀꯣ, ꯌꯨꯝꯗ ꯁꯨꯕꯅꯤꯅ ꯀꯔꯤꯝꯇ ꯑꯁꯦꯡꯕ ꯍꯥꯏꯗꯨꯅꯦꯕ, ꯀꯔꯤꯝꯇ ꯌꯥꯟꯕꯒ ꯌꯥꯎꯗ꯭ꯔꯃꯤꯅ ꯍꯣꯔꯦꯟ ꯍꯤꯟꯖꯥꯡꯗ ꯌꯥꯝ ꯍꯥꯞꯆꯤꯟꯈ꯭ꯔꯁꯨ ꯀꯩꯅꯣ ꯇꯧꯗꯣꯏꯅꯤ, ꯈꯌꯥꯛꯅꯗꯣꯏꯅꯦꯕ꯫ ꯑꯗꯣ ꯂꯣꯏꯔꯦ ꯑꯩꯒꯤ ꯀꯩꯅꯣꯁꯨ꯫ ꯑꯗꯨꯒ ꯃꯊꯛꯇ ꯏꯁꯤꯡ ꯆꯥꯏꯔ ꯂꯥꯛꯄꯗ ꯄꯨꯡ 5ꯕꯨ ꯇꯥꯗꯣꯔꯦ ꯃꯌꯥꯝ, ꯃꯤꯅꯤꯠ 35ꯃꯨꯛꯇꯤ ꯐꯥꯔ ꯃꯥꯜꯂꯦ꯫ ꯑꯗꯣ ꯑꯩ ꯀꯦꯛꯁꯦ ꯌꯦꯡꯃꯤꯟꯅꯔꯁꯤ꯫ ꯃꯔꯛꯇ ꯑꯝꯇ ꯍꯥꯡꯉꯨꯗ꯭ꯔꯦ, ꯑꯗꯨꯅ ꯐꯖꯅ ꯀꯦꯛꯁꯦ ꯑꯣꯏꯔꯦ꯫ ꯑꯗꯣ ꯑꯩꯅ ꯆꯥꯀꯨꯁꯤꯅ ꯅꯝꯁꯤꯜꯂꯒ ꯌꯦꯡꯕꯅꯤ꯫ ꯑꯩꯈꯣꯏꯒꯤ ꯆꯥꯃꯁ ꯃꯅꯤꯡꯅꯁꯨ ꯑꯗꯨꯝ ꯅꯝꯁꯤꯜꯂꯒ ꯇꯣꯠꯂꯛꯇ꯭ꯔꯗꯤꯀꯣ, ꯍꯥꯏꯗꯤ ꯃꯥꯒꯤ ꯆꯣꯠ ꯆꯣꯠ ꯂꯥꯎꯅ ꯁꯤꯠ ꯅꯥꯟꯅ ꯊꯣꯛꯂꯛꯑꯗꯤ ꯐꯖꯅ ꯃꯨꯜꯂꯕꯅꯦꯕ꯫ ꯑꯩꯒꯤꯁꯦ ꯃꯨꯜꯂꯦ, ꯊꯥꯡꯗꯔꯦ ꯃꯌꯥꯝ꯫ ꯐꯖꯅ, ꯍꯥꯏꯗꯤ ꯃꯇꯝ ꯆꯪꯈꯔꯦ ꯐꯖꯅ, ꯍꯥꯏꯗꯤ ꯏꯁꯤꯡ ꯆꯥꯏꯔꯨꯕ ꯀꯔꯤꯒꯤ ꯃꯊꯛꯇ꯫ ꯑꯗꯣ ꯄꯣꯠ ꯄꯣꯠ ꯂꯥꯎꯔꯦ꯫ ꯑꯗꯣ ꯐꯖꯅ ꯏꯪꯍꯜꯂꯒ ꯃꯇꯨꯡꯗ ꯃꯌꯥꯝ ꯑꯩꯁꯦ ꯂꯧꯊꯣꯛꯑꯦ ꯀꯦꯛꯁꯦ꯫ ꯂꯧꯊꯣꯛꯑꯒꯦ꯫ ꯃꯔꯨ ꯑꯣꯏꯅ ꯅꯪꯗ꯭ꯔꯦ꯫ ꯀꯦꯛꯁꯦ ꯑꯩꯈꯣꯏꯁꯨ ꯍꯥꯟꯅ ꯄꯤꯛꯏꯉꯩꯗ ꯌꯥꯝ ꯄꯥꯝꯃꯝꯃꯦ꯫ ꯍꯧꯖꯤꯛꯇꯤ ꯑꯩ ꯏꯁꯥꯅ ꯁꯦꯝꯗꯣꯏ ꯃꯥꯏ ꯀꯌꯥ ꯆꯥꯅꯤꯡꯕ, ꯆꯥꯕꯨꯗꯤ ꯆꯥꯏꯌꯦꯕꯀꯣ, ꯑꯗꯨꯁꯨ ꯍꯦꯟꯅ ꯀꯩꯅꯣ ꯇꯧꯗ꯭ꯔꯦ꯫ ꯑꯉꯥꯡꯁꯤꯡꯗꯤ ꯄꯥꯝꯃꯦ꯫ ꯑꯩꯈꯣꯏ ꯄꯔꯨ ꯇꯧꯔꯤꯁꯦ ꯌꯦꯡꯉꯨꯀꯣ, ꯃꯥꯒꯤ ꯃꯈꯥꯗꯩꯁꯦ ꯂꯦꯛ ꯆꯥꯗꯣꯏ ꯇꯧꯏꯕ ꯈꯣꯠꯂꯒ꯫ ꯁꯣꯅꯨ, ꯅꯪꯒꯤ ꯕꯔꯊꯗꯦꯗ ꯁꯨꯃꯥꯏꯅ ꯑꯗꯨꯝ ꯍꯧꯔꯁꯤꯔꯥ? ꯃꯄꯥꯟꯒꯤ ꯂꯩꯔꯔꯣꯏꯁꯤꯔꯥ? ꯃꯄꯥꯟꯒꯤ ꯗꯦꯀꯣꯔꯦꯁꯟ ꯇꯧꯕꯗꯣ ꯑꯗꯨꯅꯦꯕ꯫ ꯀꯣꯔꯣꯅꯥ ꯚꯥꯏꯔꯁꯇ ꯂꯣꯛꯗꯥꯎꯟꯗ ꯇꯧꯔꯤꯁꯦ꯫ ꯑꯩꯈꯣꯏꯒꯤ Happy birthday to you. ꯏꯃꯥ ꯏꯕꯦꯝꯃ꯫ Happy birthday to you. ꯏꯁ꯫ ꯁꯤꯁꯦ ꯑꯩ ꯀꯛꯂꯛꯑꯒꯦꯁꯦ꯫ ꯑꯩꯈꯣꯏꯒꯤ ꯗꯦꯀꯣꯔꯦꯁꯟ ꯇꯧꯕꯗꯣ, ꯑꯩꯁꯨ ꯕꯤꯇꯔꯗꯣ ꯑꯃ ꯂꯩꯒꯦ ꯇꯧꯕꯅꯤꯗ, ꯆꯞ ꯃꯥꯟꯅꯕ ꯄꯣꯠꯅꯦ꯫ ꯑꯗꯣ ꯕꯤꯇꯔꯗꯣ ꯂꯩꯔꯗꯤ ꯑꯥꯏꯁꯤꯡ, ꯀꯩꯅꯣꯒꯗꯣ, ꯀ꯭ꯔꯤꯝꯗꯣ, ꯑꯗꯨꯗꯣ ꯁꯦꯝꯃꯗꯤ ꯃꯣꯏꯅ, ꯑꯗꯨꯒ ꯀꯩꯅꯣ ꯇꯧꯖꯒꯗꯕꯗꯣ꯫ ꯄꯥꯄꯥ ꯀꯂꯤ ꯃꯆꯥ ꯀꯤꯔ ꯈꯨꯒꯦ꯫ ꯏꯁ, ꯃꯄꯥꯒꯤ ꯊꯝꯃꯣ ꯍꯥꯏ ꯌꯦꯡꯉꯨꯅꯦ ꯄꯔꯨꯅ꯫ ꯉꯥꯏꯈꯣ, ꯑꯩ ꯂꯣꯏ ꯀꯛꯂꯛꯈꯤꯒꯦ, ꯉꯥꯏꯈꯣ꯫ ꯄꯄꯥ ꯍꯧꯖꯤꯛꯇ ꯐꯣꯟ ꯇꯧꯔꯛꯑꯝꯃꯤ꯫ ꯀꯩꯅꯣ, ꯍꯌꯦꯡ ꯂꯥꯛꯀꯦ ꯀꯥꯏꯅ꯫ ꯁꯨꯖꯤꯒꯤꯅꯤꯅ ꯍꯦꯜꯗꯤꯁꯨ ꯑꯣꯏꯔꯦ꯫ ꯑꯣꯏꯃ꯫ ꯑꯩꯉꯣꯟꯗ ꯑꯩꯈꯣꯏꯒꯤ ꯔꯦꯛꯇꯦꯡꯒꯜꯒꯤ ꯁꯥꯏꯖꯀꯤ ꯀꯩꯅꯣ ꯀꯦꯛꯀꯤ ꯇꯤꯟꯗꯣ ꯂꯩꯔꯗꯤꯀꯣ, ꯀꯩꯅꯣ ꯇꯧꯒꯗꯅꯦꯕ, ꯑꯩꯈꯣꯏꯒꯤ ꯄꯤꯁ ꯄꯤꯁ ꯀꯛꯂꯛꯄꯗ ꯐꯖꯒꯗꯕ꯫ Piece piece. Thank you. ꯆꯥ ꯌꯥꯄꯨ꯫ ꯄꯤꯁ ꯂꯣꯏꯅ ꯈꯥꯏꯗꯣꯛꯑꯦ꯫ ꯃꯅꯨꯡꯗꯁꯨ ꯂꯣꯏꯅ ꯆꯦꯔꯤꯁꯦ ꯀꯩꯅꯣ ꯇꯧꯔꯦ꯫ ꯃꯁꯇꯔ꯫ ꯑꯣꯗ꯭ꯔꯣ? ꯆꯥꯔꯁꯨ ꯅꯪ꯫ मैं ये खाऊंगा। मैं ये खाऊंगा, तूने बोला था मैं ये खाएगा। ꯀꯩ ꯌꯥꯎꯅꯦ? मैं ये खाऊंगा। वो तो तू ये खाओ। ये बहुत है। ꯑꯣꯛꯇ꯭ꯔꯦ ꯃꯌꯥꯝ꯫ ꯑꯩꯅ केक बहुत अच्छा था। ꯍꯥꯎꯋꯤ ꯀꯦꯛ꯫ ꯍꯥꯎꯕ꯭ꯔꯣ? ꯍꯥꯎꯋꯤ꯫ ꯁꯤꯅ ꯍꯌꯦꯡ ꯇꯤꯐꯤꯟ, ꯑꯗꯨꯑꯣꯏꯗꯤ ꯃꯔꯛ ꯃꯔꯛꯇ ꯆꯥꯕ ꯌꯥꯔꯦ꯫ ꯇꯤꯐꯤꯟ꯫ ꯑꯦꯛꯖꯥꯝ ꯁ꯭ꯇꯥꯔꯠ ꯇꯧꯅ ꯇꯤꯐꯤꯟ ꯄꯨꯗꯣꯏꯅꯦ꯫ ꯕꯥꯕꯨ ꯑꯦꯛꯖꯥꯝ ꯁ꯭ꯇꯥꯔꯠ ꯇꯧꯅ ꯂꯥꯛ꯫ दुश्मन की देखो। दादा, तो कितना एग्जाम बाकी है? हाँ? ꯑꯩꯁꯨ ꯇꯦꯁ ꯇꯧꯔꯒꯦ ꯆꯥꯒ ꯁꯟꯗꯥꯒꯤ꯫ ꯑꯗꯨ ꯃꯌꯥꯝ, ꯉꯁꯤꯒꯤꯗꯤ ꯑꯩꯒꯤ ꯚꯤꯗꯤꯑꯣꯁꯦ ꯃꯇꯥꯡꯁꯤꯗ ꯂꯣꯏꯁꯤꯟꯖꯔꯒꯦ꯫ ꯃꯊꯪꯒꯤ ꯚꯤꯗꯤꯑꯣꯗ ꯑꯃꯨꯛ ꯊꯦꯡꯅꯔꯁꯤ꯫ ꯕꯥꯏ꯫